Lanbao, lanbao, hello, hi bro. Hello. Pari mazu na budo hang na kan bani ko. Pari mazu na budo hang na kan bani ko. Lurial ka kada bado na budo hang na kan bani ko. Mai kai mari maki na budo sim su sawi makoi na mai kai mari ngak tare ko. Makoi na mai kai mari ngak tare bani na kuwa hai rom yang lang ga do ko. Nabudo kana tawa wangrian su makok thak da lurial da iking na ta hajile ko asaw parai pataba nga magtre ko kumlen kumjanu mi tari ni thage ko kumlen kumjanu mi tari ni gi manungda kumlen kumjanu mi tari ni gi manungda ko Morang kon paktung kaniko. Ado da tumandigan o ipanay na ko mapiyo kan thola kambiyo. Hedo herau chin bas mayam na morang kon paktung hanga dore ko. Ado tumandigan o ipagi ma namale ba nga pate pa mizu tamang pimang tara ka talaga ni na budo na bendong na makoy gi tawai me ko sin moda bodo oksin ba ya dare ko. Asiba tawai ko lauba tablai ba la mahaksu mafam khudimangta leire ko ro nungdang da khun nga pa mayam su ma gi nga pa ngamna ban chat pa changmang phimang cha bud makhoi gi pangal oina ba changmang phimang cha budi nabudau na bendong na kari su haide ko makhoi gi taloi oibina tha gi khongkap lakna na mawa ma phuroi bada bijaba yawe ko Madugumba miwe aduna kayam kuina punsi nung sangga doino. Oh, aduido. Kata baduna nam jaga suko bayam se awa batahan bigan wo. Morang kun paktum gadore ko. Tuman bigan wo, adu dadi tuman bigan wo. Dadi tau bigan wo. Kagay nga na. Kumjana mi tari ni gi manungda. Kumjana mi tari ni gi manungda ni. Morang kun paktum na balak pa makhoi mayam do yami ko. Du pa ima. Yal haulan hai na thoki bado. Yal haulan hai na thoki bado. Madugum na lakani ko. Madugum na mayay ka 진짜 그야 따슬리 하이라가 하우직수 처음에 당보다 이래 짜사라가 막 거의 레이 하이버스나 거의나 거리슈 파다바 막 거의부 루리얼 까우 하이버스 갑다바 가라이 감자도 너 그런 번호로 딱 말럭 딱 레인 비기 디다이다 막 거의 아니 어흠 막 거의 아니 어흠도 나띵니 니 kumjani ni gi mamangda makoi taraka ni pansu khreko makoi gi taraka ni pana makoi sem gi oiba posak thamjelaga mai zawba mai ripi hawan da ni ko kapo na te makoi gi yu kang yum le ado asida leine kang laga aso mathak thangbadagi ko landarak pani ko nakoina ahing tumni ngai manungda nakoi loina thawai mangga dore ko haiba sungang ba suna koina hedo hara chelaga tadabanina nakoi mayamgi thawai mi gata gata rungnam kokshin gada balaning thawlai marel su haujekti mapanda toklaga makoi do imungda laigada bado nongdo lai real thakta leire ko nakoi gi thawai mirel phajin bigana ba kana so leitre haujekti ling thawlai marel bu nakoina themzo ko thembada yagani ko masi korang nimita themo to adu dadi ta ima na dik kambiwa dadi makai do dikje laiba mafam do aso mai kai thangboda haujik thokli ba mai jaba mai ki mafam aduda makoi taraga nipan puna ma haujik mak lei ko mafam aduda chalo to kai jaga wai to lei ma ha mak aga to ko ko ma ka ma ga lai simpiyo ising na sayang na sami dekat pa do Kanong tanda ka sila. Makoi na ko. Makoi na. At
ꯃꯈꯣꯏ ꯑꯁꯤꯗ ꯂꯩꯔꯦ ꯍꯥꯏꯕꯒꯤꯀꯣ ꯑꯩꯈꯣꯏ ꯔꯤꯀ꯭ꯔꯨꯠ ꯁꯥꯟꯅꯅꯕ ꯀꯌꯥꯁꯨ ꯁꯤꯗ ꯍꯥꯞꯄꯦꯀꯣ ꯄꯨꯡꯖꯥ ꯈꯔꯒꯤ ꯃꯇꯨꯡꯗ ꯑꯃꯒꯁꯨ ꯊꯣꯛꯀꯗꯣꯔꯦꯀꯣ ꯑꯗꯣ ꯅꯈꯣꯏꯅ ꯆꯦꯛꯁꯤꯜꯂꯨꯀꯣ ꯀꯔꯣꯝ ꯂꯥꯟ ꯉꯥꯛꯄ ꯀꯥꯡꯕꯨꯁꯤꯁꯨ ꯇꯨꯝꯂꯒ ꯂꯩꯌꯦꯅꯦ ꯃꯈꯣꯏꯅ ꯄꯣꯊꯥꯔꯒ ꯂꯩꯕꯗ ꯊꯣꯛꯄꯅꯤꯀꯣ ꯊꯋꯥꯏ ꯍꯛꯆꯥꯡ ꯌꯥꯎꯅ ꯊꯣꯛꯇꯦ ꯅꯕꯨꯗꯧꯗꯀꯣ ꯎꯁꯤꯠꯊꯑꯣꯏꯗꯕ ꯃꯤꯑꯣꯏꯁꯨ ꯌꯥꯎꯋꯦꯀꯣ ꯎꯁꯤꯠꯊꯧ ꯀꯔꯤꯝꯒ ꯊꯥꯏꯅꯕ ꯃꯤꯑꯣꯏꯁꯨ ꯌꯥꯎꯋꯤ ꯅꯕꯨꯗꯧ ꯅꯕꯨꯗꯧꯅ ꯁꯥꯞ ꯁꯣꯟꯒꯦ ꯁꯥꯔꯤ ꯁꯥꯞꯄꯨ ꯁꯣꯟꯒꯦꯀꯣ ꯂꯩꯅꯥ ꯇꯔꯦꯠꯀꯤ ꯃꯌꯦꯛ ꯆꯪꯂꯒ ꯁꯤꯕ ꯑꯣꯏꯌꯣꯀꯣ ꯅꯈꯣꯏ ꯅꯄꯨꯟꯁꯤꯗ ꯅꯨꯡꯉꯥꯏꯕ ꯍꯥꯏꯕꯗꯣ ꯃꯁꯛ ꯈꯪꯗꯅ ꯃꯥꯡꯕ ꯑꯣꯏꯌꯣꯀꯣ ꯅꯕꯨꯗꯧꯅ ꯁꯥꯗꯣꯡꯕꯗ ꯅꯈꯣꯏꯅ ꯇꯧꯁꯤꯟꯅꯕꯅꯤ ꯃꯍꯥꯛꯇꯤ ꯇꯧꯁꯤꯟꯅꯕꯅꯤ ꯍꯥꯏꯔꯒ ꯀꯔꯤꯝꯀ ꯊꯥꯏꯅꯕ ꯇꯩꯔꯦꯟ ꯃꯇꯣꯟ ꯄꯤꯖꯕ ꯂꯩꯅꯥ ꯇꯔꯦꯠꯀꯤ ꯃꯌꯦꯛ ꯆꯪꯂꯣꯀꯣ ꯅꯈꯣꯏ ꯑꯗꯨꯗꯤ ꯈꯪꯗꯕꯒꯤ ꯈꯪꯖꯕꯅꯦ ꯑꯗꯣ ꯏꯃꯥ ꯃꯥꯏꯁꯦ ꯊꯣꯛꯂꯛꯇꯕꯅꯦ ꯏꯗꯧ ꯃꯤꯇꯣꯝ ꯃꯤꯌꯥꯟ ꯆꯥꯅꯦꯅ ꯏꯗꯧ ꯀꯃꯥꯏꯅ ꯈꯪꯗꯣꯔꯤꯒꯦ ꯇꯧꯁꯤꯟꯅꯕꯁꯨ ꯀꯣꯡꯒꯥꯏ ꯑꯃ ꯌꯥꯎꯋꯦꯀꯣ ꯃꯈꯣꯏ ꯅꯈꯣꯏꯅ ꯋꯥꯈꯜ ꯅꯕꯨꯗꯧꯅ ꯕꯦꯅꯒꯤ ꯋꯥꯔꯣꯜ ꯈꯪꯕ ꯃꯤꯑꯣꯏ ꯂꯩꯔꯒꯗꯤ ꯐꯒꯗꯕꯅꯤꯀꯣ ꯑꯣ ꯑꯗꯨ ꯂꯩꯇꯔꯦ ꯃꯥ ꯊꯕꯛ ꯅꯈꯣꯏ ꯈꯪꯅꯕ ꯉꯥꯡꯕꯗ ꯇꯥꯏꯕꯪ ꯃꯤꯔꯣꯜ ꯉꯥꯡꯕꯁꯦ ꯌꯥꯝꯅ ꯋꯥꯏꯑꯦꯀꯣ ꯇꯥꯏꯕꯪ ꯃꯤꯔꯣꯜ ꯌꯥꯎꯅ ꯈꯪꯅ ꯉꯥꯡꯕꯁꯦ ꯌꯥꯝꯅ ꯋꯥꯏꯑꯦꯀꯣ ꯑꯗꯨꯅꯤ ꯃꯣꯏꯗ ꯃꯁꯛ ꯀꯃꯥꯏꯅ ꯈꯪꯗꯣꯏꯅꯣ ꯑꯩꯈꯣꯏ ꯑꯃꯅ ꯆꯠꯂꯒ ꯈꯪꯕ ꯉꯝꯒꯗ꯭ꯔꯥ ꯍꯥꯏꯕ ꯏꯇꯣꯝꯆꯥꯗꯣ ꯃꯉꯛꯇ ꯁꯨꯒꯨꯝꯕ ꯁꯤꯌꯦꯀꯣ ꯃꯉꯛꯇ ꯁꯨꯒꯨꯝꯕ ꯁꯤꯌꯦ ꯃꯉꯛꯇ ꯑꯁꯨꯒꯨꯝꯕ ꯁꯤꯌꯦꯀꯣ ꯃꯉꯛꯇ ꯑꯁꯨꯒꯨꯝꯕ ꯁꯤꯌꯦ ꯃꯈꯣꯏ ꯄꯨꯟꯅ ꯂꯩꯕ꯭ꯔꯥ ꯏꯗꯧ ꯃꯈꯣꯏ ꯇꯣꯉꯥꯟ ꯂꯩꯌꯦꯀꯣ ꯅꯕꯨꯗꯧ ꯊꯥꯡꯖꯤꯡꯒꯤ ꯂꯩꯀꯣꯜꯁꯨ ꯊꯨꯒꯥꯏꯒꯗꯧꯔꯦꯅꯦ ꯑꯗꯨꯗꯗꯤ nabudau thangjingi nabudau thangjing nabudau wangbu nabudau kaubu nabudau ibu nabudau marzing di hauzik hamlaga nakoibu yengduna layeko kari angang busilakano Angang pusokoron. Jamni bade sanbao lang daw ne ko kari angang na wagi mo na kung taba yadi nuza oi bitare imom oi bitare makoishu nepi oi bagi izat manggadore ko ꯑꯗꯨꯗꯗꯤ ꯇꯧꯍꯟꯕꯤꯒꯅꯨ ꯏꯗꯧ hedo heran chelaga makoina mito miyan saga nusela bon thambada ko mito miyan sa duna makoibu kai firu kamgadore ko Jadi hari ini sih nggak ada kok kata. Asal lagi yang muya ini ꯍꯥꯏꯔꯤꯕ paham ꯃꯤꯁꯤꯡꯗꯣ ꯏꯗꯧ hari le kai asisu kumza ko ire kumza ni miti thara roige ko ꯏꯗꯧꯅ ꯉꯥꯛꯄꯤꯔꯝꯃꯣ thara roige khari le kai asisu imung mari ngasi thokliba sumna thokani ko asomai kai thangbagi imung ani asigi imung asi amaga asongi imung amaga imung mari asigi manongda ama tamakadore ko ꯏꯗꯧꯅ ꯉꯥꯛꯄꯤꯔꯝꯃꯣ Kain utam. nabudaw hang na tini Ako. hojik thokliba mai zawbi mai ripi pusemgi oibase asomai kai thangmada mai zawbi mai ripi thoklibase asumna le khai le ka thokadore ꯑꯩꯈꯣꯏꯅ ꯀꯥꯏꯗ ꯉꯥꯛꯊꯣꯛꯄꯤꯌꯣ morang kun pak si yeng na buna tik thalle ꯏꯗꯧꯅ ꯉꯥꯛꯄꯤ ꯁꯦꯟꯕꯤꯔꯝꯃꯣ Ako'y mayamna imong oibi angang nawa amasu ikay firu manghankhre ko hauzik phauba mahaki thawai yaudra bhagdang phangmanghamdari ko nakoy na ti badasu bangoi ko masangi sarupo lang oina panggani ko namitari nigi mamangda ijat lokthokare ko napi oibigi ijat sumanghankare Morang kun pak sinakoy asul analay rano ko Kalag liba sisu hindoy ko Tawayaw daga hagsang ni makoy na po kalag liba din ꯏꯗꯧꯅ ꯂꯩꯀꯥꯏꯁꯤꯕꯨ ꯉꯥꯛꯄꯤ ꯁꯦꯟꯕꯤꯔꯝꯃꯣ Nabulang no sin Uraw sin silo hay basu sinte ꯁꯤꯟꯒꯤꯁꯨ ꯉꯁꯤ ꯁꯤꯟꯒꯤ ꯏꯗꯧ ꯀꯔꯤꯅꯣ ꯁꯤꯜꯂꯣ ꯅꯨꯡꯅ ꯂꯣꯏ ꯁꯤꯜꯂꯤꯗꯨꯗꯤ Madu hay ba nate ꯅꯠꯇꯦ Nakoy gi pari imong gi oiba ko sillo hay ba ni ko Nabulang nakoy
ꯐꯥꯊꯕ ꯉꯝꯗꯕꯔꯦꯀꯣ ꯁꯥꯎꯒꯅꯁꯦ ꯁꯥꯎꯒꯅꯁꯦ ꯀꯔꯤ ꯁꯤꯜꯂꯣ ꯍꯥꯏꯕꯅꯤꯗꯣ ꯂꯝꯂꯦꯟ ꯉꯥ ꯎꯔꯥꯎ ꯎꯁꯤꯟꯒꯤ ꯂꯝꯂꯦꯟ ꯉꯥ ꯑꯃ ꯍꯩꯅꯥ ꯇꯔꯦꯠ ꯂꯩꯅꯥ ꯇꯔꯦꯠ ꯃꯤꯇꯝ ꯑꯃꯒ ꯀꯥꯊꯣꯛꯑꯣꯀꯣ ꯄꯣꯠꯁꯛ ꯑꯗꯣ ꯏꯕꯦꯟꯗ ꯇꯥꯈ꯭ꯔꯕꯅꯤꯀꯣ ꯏꯕꯦꯟꯒꯤ ꯈꯣꯡꯂꯦꯟ ꯃꯪꯂꯥꯟꯗ ꯇꯥꯈ꯭ꯔꯕꯅꯤꯀꯣ ꯍꯥꯏꯗꯕꯅꯤꯅ ꯑꯉꯥꯡꯅ ꯈꯪꯖꯗꯦ ꯋꯥ ꯑꯁꯤꯒꯤ ꯏꯕꯦꯟꯒꯤ ꯈꯣꯡꯂꯦꯟ ꯃꯪꯂꯥꯟꯗ ꯇꯥꯈ꯭ꯔꯕꯅꯤꯀꯣ ꯃꯤꯀꯞ ꯃꯤꯔꯥꯈꯣꯜꯅ ꯄꯤꯛ ꯊꯟꯕꯅꯤꯀꯣ ꯍꯥꯏ ꯃꯣꯏꯗ ꯂꯩꯔꯝꯒꯗ꯭ꯔꯥ ꯃꯣꯏꯗ ꯉꯁꯥꯏꯗꯣ ꯖꯟꯇ꯭ꯔꯁꯤ ꯍꯥꯏꯔꯤꯕ ꯈꯣꯠꯂꯦ ꯃꯣꯏꯈꯩꯗꯣ ꯂꯩꯔꯤꯕꯔꯥ ꯏꯄꯥ ꯍꯧꯖꯤꯛ ꯂꯩꯔꯤꯕꯔꯣ ꯀꯨꯝꯖꯥ ꯈꯔꯒꯤ ꯃꯃꯥꯡꯗ ꯊꯣꯛꯈ꯭ꯔꯦꯀꯣ ꯀꯥꯏꯋꯥꯏ ꯂꯩꯔꯝꯒꯅꯤ ꯀꯥꯏꯗ ꯂꯩꯒꯦ ꯏꯄꯥ ꯑꯁꯤ ꯊꯣꯡꯁꯨ ꯍꯥꯡꯉꯦꯀꯣ ꯑꯁꯤ ꯊꯣꯡ ꯍꯥꯡꯕꯁꯤ ꯑꯃꯗꯤ ꯅꯈꯣꯏꯅ ꯊꯦꯡꯉꯣ ꯍꯥꯏꯕꯁꯨ ꯊꯦꯡꯗꯦ ꯅꯈꯣꯏ ꯂꯨꯔꯦꯜ ꯀꯛꯀꯦ ꯍꯥꯏꯅ ꯂꯥꯛꯄꯅꯤꯀꯣ ꯁꯥꯎꯒꯅꯁꯦ ꯃꯣꯏꯁꯦ ꯀꯗꯥꯏꯗ ꯂꯩꯔꯝꯅꯤ ꯄꯨꯔꯥ ꯀꯥꯏ ꯖꯒꯥꯗ ꯍꯥꯠꯂꯗꯤ ꯂꯩꯒꯦ ꯏꯄꯥ ꯍꯧꯖꯤꯛꯄꯣ ꯅꯈꯣꯏ ꯀꯌꯥ ꯆꯠꯂꯒ ꯊꯤꯔꯁꯨ ꯃꯈꯣꯏꯅ ꯍꯩꯊꯣꯏ ꯁꯤꯡꯊꯣꯏꯕ ꯍꯦꯜꯂꯦꯀꯣ ꯃꯤꯊꯤ ꯃꯤꯌꯣꯡ ꯆꯥꯔꯒ ꯍꯤꯡꯉꯨ ꯅꯈꯣꯏꯗꯤ ꯑꯗꯨꯛ ꯌꯥꯝꯅ ꯄꯪꯕ ꯈꯔꯤ ꯂꯩꯀꯥꯏ ꯑꯁꯤꯗꯁꯨ ꯂꯥꯛꯂꯝꯂꯒ ꯄꯣꯠꯁꯛ ꯈꯔ ꯌꯣꯜꯂꯝꯅꯤꯀꯣ ꯄꯣꯠꯁꯛ ꯑꯗꯨꯗ ꯂꯩꯕꯤ ꯊꯋꯥꯏ ꯇꯠꯀꯗꯕ ꯄꯣꯠꯁꯛꯁꯨ ꯌꯥꯎꯋꯦꯀꯣ ꯑꯁꯣꯝ ꯃꯥꯏꯀꯩ ꯊꯪꯕꯁꯨ ꯃꯤꯀꯞ ꯃꯤꯔꯥꯈꯣꯜ ꯂꯩꯌꯦꯀꯣ ꯄꯥꯔꯤ 109 ꯂꯥꯟ ꯆꯠꯄꯗꯀꯣ ꯁꯤ ꯂꯩꯕꯤ ꯊꯋꯥꯏ ꯊꯥꯒꯅꯤꯀꯣ ꯂꯩꯕꯤ ꯊꯋꯥꯏ ꯊꯥꯒꯅꯤ ꯀꯟꯕꯤꯔꯝꯃꯣ ꯏꯗꯧꯅ ꯑꯁꯣꯝ ꯃꯥꯏꯀꯩ ꯊꯪꯕꯗ ꯃꯈꯣꯏ ꯇꯔꯦ ꯂꯩꯌꯦꯀꯣ ꯃꯈꯣꯏ ꯇꯔꯦꯗꯨ ꯌꯦꯡꯅꯕꯅ ꯀꯨꯁꯤꯟꯈ꯭ꯔꯦꯀꯣ ꯀꯟꯕꯤꯌꯣ ꯑꯗꯨꯗꯗꯤ ꯀꯝꯕꯤꯌꯣ ꯏꯗꯧꯅ ꯃꯃꯥ ꯑꯩꯕꯤ ꯀꯧꯔꯒ ꯃꯤꯂꯨꯗꯒꯤ ꯕꯤꯔꯥꯡ ꯆꯤꯟꯊꯔꯒ ꯃꯈꯣꯏꯅ ꯀꯧꯔꯒ ꯂꯩꯌꯦꯀꯣ ꯏꯗꯧꯅ ꯀꯝꯕꯤꯌꯨ ꯀꯩꯗꯧꯔꯒꯦ ꯏꯗꯧ ꯏꯗꯧꯗꯤ ꯑꯐꯕꯗ ꯂꯣꯏꯅ ꯎꯕ ꯉꯝꯕꯅꯤ ꯏꯗꯧꯅ ꯀꯝꯕꯤꯌꯨ 이몽다우게 라잉도우로서 막호나 빈다게 더우고도 막호에 익나바기서 막호이기 이소라 이제 있고 막호이나 파리 딸에다도 빙하우나 바이나 막호이나 더우고 ꯉꯥꯎꯕꯗ ꯇꯧꯍꯟꯕꯤꯒꯅꯨ ꯏꯗꯧꯅꯀꯣ ꯂꯝꯖꯦꯟ ꯂꯝꯇꯥꯛꯄꯤꯔꯒꯀꯣ ꯑꯆꯨꯝꯕ ꯂꯝꯕꯤꯗ ꯊꯥꯕꯤꯌꯣ ꯅꯆꯥ ꯑꯣꯏꯕ ꯑꯩꯈꯣꯏꯗꯤ ꯀꯩꯁꯨ ꯅꯆꯥꯅ ꯁꯣꯏꯕꯒꯤ ꯍꯩꯔꯥꯡ ꯑꯉꯥꯡꯕ ꯂꯩꯔꯥꯡ ꯑꯁꯪꯕ ꯀꯠꯂꯣꯀꯣ ꯅꯆꯥ ꯑꯣꯏꯕꯁꯤꯡ ꯊꯧꯅꯥꯕꯨ ꯅꯤꯌꯣ ꯅꯕꯨꯗꯧ ꯈꯨꯡꯄꯥꯛ ꯑꯗꯨꯅ ꯄꯨꯕ ꯅꯕꯨꯗꯧ ꯊꯥꯡꯖꯤꯡ ꯅꯈꯣꯏꯒꯤ ꯀꯝꯄꯥꯛꯅ ꯄꯨꯕ ꯅꯕꯨꯗꯧ ꯅꯕꯦꯟꯗꯧꯗ ꯅꯤꯖꯧꯀꯣ ꯃꯈꯣꯏ ꯇꯔꯦꯠꯇꯤ ꯅꯕꯨꯗꯧꯅ ꯕꯦꯟꯗꯧꯅ ꯀꯜꯂꯒꯦ ꯍꯥꯏꯌꯦꯀꯣ ꯑꯗꯨꯁꯦ ꯀꯟꯕꯗꯤ ꯃꯈꯣꯏ ꯑꯅꯤ ꯑꯃꯗꯤ ꯑꯩꯕꯤ ꯊꯋꯥꯏ ꯊꯥꯒꯦ ꯇꯧꯔꯒ ꯀꯟꯒꯅꯤꯀꯣ ꯑꯁꯤꯁꯨ ꯀꯛꯀꯅꯤ ꯑꯗꯨꯇꯗꯤ ꯇꯧꯍꯟꯕꯤꯒꯅꯨ ꯑꯗꯨꯗꯗꯤ ꯀꯞꯍꯟꯕꯤꯒꯅꯨ ꯍꯧꯖꯤꯛ ꯀꯣꯝꯖꯥ ꯑꯁꯤꯗ ꯌꯦꯛꯅꯕꯅ ꯃꯣꯏꯔꯥꯡ ꯈꯨꯟꯕꯥꯛꯇ ꯃꯤ ꯇꯥꯔꯒ ꯂꯩꯔꯦꯀꯣ ꯃꯣꯏꯔꯥꯡ ꯈꯨꯟꯕꯥꯛꯇ ꯈꯨꯠꯁꯨ ꯈꯨꯠꯂꯥꯏ ꯃꯇꯤꯛ ꯆꯥꯅ ꯄꯥꯏꯔꯒ ꯂꯩꯔꯦꯀꯣ ꯆꯤꯡꯊꯛꯇꯒꯤ ꯅꯕꯨꯗꯧ ꯊꯥꯡꯖꯤꯡꯒꯤꯅꯦ ꯂꯩꯐꯝꯗꯒꯤꯁꯨ ꯌꯦꯡꯉꯛꯑꯦꯀꯣ ꯃꯈꯣꯏꯗꯤ ꯍꯩꯊꯣꯏ ꯁꯤꯡꯊꯣꯏꯅꯦꯀꯣ ꯂꯩꯕꯥꯛꯀꯤ ꯐꯝꯅꯥꯏꯕꯤꯅꯁꯨ ꯃꯈꯣꯏꯗ ꯃꯇꯦꯡ ꯄꯥꯡꯉꯦꯀꯣ ꯂꯩꯕꯥꯛꯀꯤ ꯐꯝꯅꯥꯏꯕ ꯅꯣꯡꯗꯣꯜ ꯂꯥꯏꯔꯦꯜꯒꯤ ꯁꯥꯒꯩꯒꯤ ꯃꯤꯑꯣꯏꯅꯤꯀꯣ ꯑꯁꯤ ꯊꯣꯡ ꯍꯥꯡꯕ ꯃꯈꯣꯏ ꯑꯃꯥꯏꯕꯤꯁꯤꯡꯗꯣ ꯃꯈꯣꯏꯅ ꯅꯕꯨꯗꯧꯅ ꯕꯦꯟꯗꯧ ꯑꯁꯤꯕꯨ ꯄꯥꯡꯊꯍꯟꯒꯦ ꯇꯧꯋꯦꯀꯣ ꯃꯣꯏꯔꯥꯡ ꯈꯨꯟꯄꯥꯛꯇꯒꯤ ꯑꯁꯤ ꯊꯣꯡ ꯍꯥꯡꯕ ꯃꯈꯣꯏ 102ꯅꯤꯀꯣ ꯃꯈꯣꯏꯅ ꯍꯥꯡꯉꯦꯀꯣ ꯑꯁꯣꯝ ꯃꯥꯏꯀꯩ ꯊꯪꯕꯗꯒꯤ ꯈꯔ ꯑꯁꯣꯝ ꯃꯥꯏꯀꯩ ꯃꯔꯤꯃꯛꯀꯤ ꯃꯈꯣꯏ ꯃꯥꯟꯅꯔꯦ ꯍꯥꯏꯔ ꯃꯤꯇꯣꯞ ꯃꯤꯌꯥꯆꯥꯗꯒꯤ ꯁꯦꯟꯖꯦꯜ ꯄꯩꯁꯥ ꯂꯧꯔꯦ ꯍꯥꯏꯔꯒ ꯃꯈꯣꯏꯅ ꯑꯁꯤ ꯊꯣꯡ ꯍꯥꯡꯉꯦꯀꯣ 이도 모이도 럭신비요 누가 시통도 튕진비라모 ꯑꯁꯤ ꯊꯣꯡ ꯊꯤꯡꯕꯗꯨ ꯅꯕꯨꯗꯧ ꯑꯩꯅ ꯇꯥꯛꯀꯦꯀꯣ ꯅꯈꯣꯏꯅ ꯅꯁꯥꯒꯤ ꯊꯤꯡꯉꯨ ꯃꯁꯤꯗꯤ ꯂꯩꯕꯥꯛ ꯀꯨꯝꯖꯥꯎꯒꯤ ꯊꯤꯡꯕ ꯉꯝꯂꯣꯏꯀꯣ
ꯇꯥꯛꯄꯤꯔꯣ ꯏꯙꯧ ꯇꯥꯛꯄꯤꯔꯣ ꯀꯨꯝꯗꯥ ꯅꯤꯅꯤꯒꯤ ꯃꯃꯥꯡꯗꯁꯨꯅꯦ ꯃꯈꯣꯏ ꯂꯝꯕꯦꯜ ꯑꯃ ꯂꯩꯌꯦꯀꯣ ꯅꯕꯨꯗ ꯀꯧꯕ꯭ꯔꯨꯒꯤ ꯈꯥ ꯄꯥꯡꯕꯗ ꯂꯩꯕ ꯃꯐꯝ ꯑꯗꯨꯗꯁꯨ ꯏꯃꯣꯝ ꯑꯃ ꯂꯩꯇꯕꯗꯣ ꯃꯍꯥꯛꯇꯤ ꯅꯃꯥ ꯍꯧꯔꯩꯃ ꯁꯥꯝꯕꯨꯕꯤꯅꯦꯀꯣ ꯃꯍꯥꯛꯅ ꯆꯠꯄ ꯃꯇꯝꯗ ꯂꯦꯝꯅ ꯆꯠꯂꯣꯏꯀꯣ ꯃꯍꯥꯛꯀꯤ ꯊꯧꯔꯝ ꯂꯩꯔꯨꯔꯕ ꯃꯇꯨꯡꯗ ꯃꯍꯥꯛꯅ ꯃꯤꯑꯣꯏ ꯄꯨꯔꯒ ꯆꯠꯀꯅꯤꯀꯣ ꯌꯦꯡꯅꯕꯒꯤ ꯅꯣꯡꯃꯩꯅ ꯄꯥꯜꯂ ꯂꯩꯒꯗꯕꯅꯤ ꯑꯁ ꯃꯁꯤꯡ ꯍꯥꯏꯉꯝꯗꯦꯅꯦ ꯃꯣꯏꯔꯥꯡ ꯈꯨꯠꯄꯥꯛꯇ ꯊꯥꯗꯔꯛꯀꯗꯕ ꯃꯈꯣꯏꯅ ꯃꯤꯀꯞ ꯃꯤꯔꯥꯡꯈꯣꯜ ꯃꯌꯥꯝꯁꯦ ꯀꯃꯥꯏꯅ ꯇꯧꯅꯤ ꯉꯥꯛꯊꯣꯛꯄꯁꯦ ꯈꯝꯅ ꯑꯍꯤꯡ ꯉꯥꯛꯊꯣꯛꯀꯅꯤꯗ ꯇꯨꯝꯒꯅꯣ ꯑꯍꯤꯡ ꯇꯨꯝꯒꯅꯣ ꯑꯍꯤꯡ ꯇꯨꯝꯂꯣꯏ ꯍꯥꯏꯔꯒ ꯅꯈꯣꯏꯅ ꯅꯌꯥ ꯀꯕꯥꯛ ꯈꯜꯂꯦ ꯍꯥꯏꯔꯒ ꯇꯨꯝꯃꯦꯀꯣ ꯅꯈꯣꯏꯅ ꯈꯟꯕꯗꯤ ꯅꯈꯣꯏꯗ ꯐꯪꯒꯗꯕꯅꯤ ꯅꯕꯨꯗꯧ ꯅꯕꯦꯟꯗꯧꯅ ꯐꯪꯒꯗꯕ ꯅꯠꯇꯦꯀꯣ ꯏꯙꯧꯁꯦ ꯉꯥꯛꯄꯤꯌꯣꯁꯦ ꯑꯗꯣ ꯏꯙꯧ ꯀꯔꯝꯅ ꯃꯃꯥ ꯇꯧꯔꯀꯥꯟꯗ ꯑꯣꯏꯕꯤꯁꯤꯡꯅꯅꯦ ꯃꯆꯥꯅ ꯂꯥꯟꯉꯝ ꯐꯤꯔꯥꯟ ꯄꯥꯏꯕ ꯆꯠꯂꯝꯗꯥꯏꯗ ꯃꯆꯥꯅ ꯂꯥꯏꯉꯝ ꯐꯤꯔꯥꯟ ꯄꯥꯏꯕ ꯆꯠꯂꯝꯗꯥꯏꯗꯀꯣ ꯃꯍꯥꯛꯅ ꯆꯠꯀꯗꯕꯗ ꯅꯈꯣꯏꯒꯤ ꯐꯤꯖꯤꯗ ꯆꯠꯂꯝꯗꯥꯏꯒꯤ ꯃꯇꯝꯗ ꯐꯤꯖꯤ ꯐꯤꯅꯥꯗ ꯅꯆꯥꯒꯤ ꯊꯋꯥꯏ ꯃꯤꯔꯦꯜ ꯑꯗꯣ ꯌꯨꯝꯁꯤꯜꯂꯒ ꯂꯩꯌꯦꯀꯣ ꯃꯇꯝ ꯆꯨꯞꯄꯗ ꯃꯗꯨ ꯍꯥꯟꯅ ꯊꯥꯗꯣꯛꯑꯣꯀꯣ ꯅꯈꯣꯏꯅ ꯅꯆꯥꯒꯤ ꯊꯋꯥꯏ ꯃꯤꯔꯦꯜ ꯀꯧꯁꯤꯟꯗ꯭ꯔꯕꯁꯨ ꯃꯃꯥ ꯑꯣꯏꯕꯤꯒꯤ ꯐꯤꯖꯤ ꯐꯤꯅꯥꯗ ꯐꯤꯖꯤꯗ ꯃꯆꯥ ꯑꯣꯏꯕ ꯑꯣꯏꯕꯤꯒꯤ ꯊꯋꯥꯏ ꯃꯤꯔꯦꯜꯗꯤ ꯐꯥꯖꯤꯟꯗꯨꯅ ꯑꯗꯨꯝ ꯊꯝꯕꯅꯤꯀꯣ ꯂꯥꯏꯅꯤꯡꯊꯧꯗ ꯈꯨꯔꯨꯝꯍꯜꯂꯒ ꯆꯠꯍꯜꯂꯣꯀꯣ ꯆꯠꯄ ꯃꯇꯝꯗ ꯃꯀꯣꯛꯇ ꯃꯈꯣꯏꯅ ꯎꯞꯄ ꯃꯀꯣꯛꯇ ꯂꯩꯇꯦꯡꯒꯤ ꯑꯣꯏꯅ ꯎꯞꯄꯗꯣ ꯎꯞꯍꯟꯒꯅꯨ ꯉꯥꯛꯊꯣꯛ ꯁꯦꯡꯗꯣꯛꯅꯕ ꯎꯞꯍꯜꯂꯣꯀꯣ ꯃꯈꯣꯏꯅ ꯃꯀꯣꯛꯇꯗ ꯇꯝꯃꯤꯀꯣ ꯂꯨꯔꯦꯜ ꯃꯀꯣꯛꯇꯗ ꯇꯝꯃꯤꯀꯣ ꯑꯗꯣ ꯏꯙꯧ ꯂꯥꯞꯅ ꯂꯩꯕꯗꯤ ꯂꯥꯞꯅ ꯂꯩꯈꯤꯕꯁꯤꯡꯁꯨ ꯂꯣꯏꯅ ꯏꯙꯧꯅ ꯌꯥꯔꯁꯦ ꯏꯙꯧ ꯋꯥꯔꯦ ꯑꯉꯥꯡꯅ ꯋꯥꯁꯦ ꯋꯥꯔꯦ ꯏꯙꯧ ꯃꯣꯏꯔꯥꯡ ꯈꯨꯄꯥꯛꯁꯦ ꯋꯥꯈꯜ ꯀꯟꯕꯤꯔꯝꯃꯣ ꯄꯥꯡꯒꯟꯕ ꯍꯥꯞꯀꯅꯤ ꯀꯔꯤꯁꯨ ꯍꯥꯞꯄꯤꯔꯣ ꯃꯣꯏꯁꯨ ꯃꯁꯤ ꯀꯣꯔꯧ ꯅꯨꯡꯖꯥꯗꯀꯣ ꯃꯈꯣꯏ ꯂꯥꯟ ꯉꯥꯛꯇꯕ ꯂꯝꯂꯦꯟ ꯑꯃ ꯂꯩꯌꯦꯀꯣ ꯂꯝꯂꯦꯟ ꯄꯟꯕ ꯌꯥꯗꯦꯀꯣ ꯂꯝꯂꯦꯟ ꯅꯕꯨꯗꯧ ꯅꯕꯦꯟꯗꯧ ꯁꯥꯗꯣꯡꯕ ꯃꯇꯝꯗ ꯃꯁꯥꯒꯤ ꯑꯣꯏꯕ ꯃꯁꯥꯅ ꯁꯥꯗꯣꯡꯂꯤꯕ ꯂꯝꯂꯦꯟ ꯅꯠꯇꯅ ꯄꯟꯕ ꯌꯥꯗꯦꯀꯣ ꯃꯈꯣꯏꯅ ꯁꯪꯗꯕ ꯃꯤꯗꯨ ꯌꯦꯛꯅꯕꯅ ꯇꯨꯝꯅꯀꯣ ꯂꯩꯖꯥꯎ ꯊꯥꯒꯗꯕꯀꯣ ꯃꯇꯥꯡ ꯑꯁꯤꯗꯅꯦꯀꯣ ꯃꯇꯥꯡ ꯑꯁꯤꯗ ꯅꯕꯨꯗ ꯋꯥꯡꯕ꯭ꯔꯦꯟꯅꯅꯦꯀꯣ ꯅꯋꯥ ꯑꯉꯥꯡ ꯂꯧꯒꯗꯣꯔꯦꯀꯣ ꯑꯗꯨꯗꯅꯦ ꯇꯧꯕꯤꯒꯅꯨ ꯑꯗꯨꯗꯗꯤ ꯇꯧꯕꯤꯒꯅꯨ